ꯑꯍꯥꯟꯕꯗ ꯑꯩꯒꯤ ꯌꯨꯇ꯭ꯌꯨꯕ ꯌꯦꯡꯕꯤꯔꯤꯕ ꯈ꯭ꯋꯥꯏ ꯄꯨꯝꯅꯃꯛꯄꯨ ꯈꯨꯔꯨꯝꯖꯔꯤ ꯆꯍꯤ ꯂꯣꯏꯔꯛꯄꯁꯤꯗ ꯍꯌꯦꯡꯁꯦ ꯕꯥꯁꯟꯇꯤ ꯄꯨꯖꯥ ꯆꯠꯈ꯭ꯔꯕ ꯃꯇꯨꯡ ꯑꯗꯨꯗ ꯆꯩꯇ꯭ꯔꯒꯤ 19 ꯍꯥꯏꯗꯤ ꯃꯙꯨꯃꯥꯁ 19 ꯍꯌꯦꯡꯁꯦ ꯑꯦꯄ꯭ꯔꯤꯜꯒꯤ ꯇꯥꯡ 12 ꯊꯥꯡꯖꯥ ꯄꯨꯔꯅ ꯇꯤꯊꯤꯅꯤ ꯍꯥꯏꯗꯤ ꯄꯨꯔꯅꯤꯃꯥ ꯇꯤꯊꯤꯅꯤ ꯍꯁꯇꯥ ꯅꯈꯇ꯭ꯔꯅ ꯄꯥꯜꯂꯤ ꯕꯩꯈ꯭ꯌꯥꯇꯣ ꯖꯨꯛꯅꯤ ꯌꯣगिनीꯅ ꯕꯥꯌꯨꯀꯨꯟꯗ ꯁꯦꯁꯔꯥꯇ꯭ꯔꯤ ꯅꯣꯡꯉꯥꯜꯂꯝꯗꯥꯏ ꯄꯨꯡ 4:35 ꯁꯦꯀꯦꯟ 34 ꯆꯠꯈ꯭ꯔꯒ ꯅꯣꯡꯄꯣꯛꯇ ꯖꯨꯒꯅꯤ ꯂꯩꯒꯅꯤ ꯁꯨꯚꯀꯔꯃ ꯗꯤꯈꯥꯅꯤ ꯗꯤꯈꯥ ꯑꯗꯒꯤ ꯕꯥꯔꯕꯦꯂꯥꯁꯦ ꯑꯌꯨꯛ ꯄꯨꯡ 3:53 ꯁꯦꯀꯦꯟ 92 ꯆꯠꯈ꯭ꯔꯒ ꯃꯅꯨꯡꯗ ꯑꯃ ꯄꯨꯡ 4:19 ꯁꯦꯀꯦꯟ 24 ꯆꯠꯈ꯭ꯔꯒ ꯄꯨꯡ 5:52 ꯁꯦꯀꯦꯟ ꯑꯃ ꯐꯥꯎꯕꯗ ꯀꯥꯜꯕꯦꯂꯥꯅꯤ ꯕꯥꯔꯕꯦꯂꯥꯅ ꯄꯨꯡ 1:18 ꯁꯦꯀꯦꯟ 10 ꯆꯠꯈ꯭ꯔꯒ ꯄꯨꯡ 2:94 ꯁꯦꯀꯦꯟ 93 ꯀꯤ ꯃꯅꯨꯡꯗ ꯕꯥꯔꯕꯦꯂꯥ ꯂꯩꯒꯅꯤ ꯄꯨꯔꯅ ꯇꯤꯊꯤꯅꯤ ꯆꯩꯇ꯭ꯔꯒꯤ ꯄꯨꯔꯅꯤꯃꯥ ꯑꯁꯤꯒ ꯑꯩꯈꯣꯏꯒꯤ ꯍꯅꯨꯃꯥꯟ ꯖꯌꯟꯇꯤ ꯍꯥꯏꯅ ꯍꯅꯨꯃꯥꯟꯒꯤ ꯃꯄꯣꯛ ꯅꯨꯃꯤꯠ ꯑꯁꯤꯗ ꯑꯩꯈꯣꯏꯒꯤ ꯌꯥꯝꯅ ꯀ꯭ꯔꯤꯁꯅꯒꯤ ꯕꯁꯟꯇ ꯔꯥꯁ ꯑꯗꯩꯗꯤ ꯍꯅꯨꯃꯥꯟ ꯖꯌꯟꯇꯤ ꯑꯗꯩꯗꯤ ꯑꯁꯨꯝꯕ ꯌꯥꯝꯅ ꯐꯕ ꯍꯥꯏꯇꯥꯔꯦ ꯊꯥꯡꯖꯒ ꯊꯣꯛꯑꯃꯤꯅ ꯑꯗꯨꯒꯤ ꯅꯨꯃꯤꯠꯅꯤ ꯑꯗꯣ ꯑꯩꯈꯣꯏ ꯀꯁꯥꯔꯒꯤ ꯕꯥꯔꯃꯨꯅꯤ ꯀꯧꯕ ꯈꯨꯡꯒꯪꯗ ꯇꯈꯦꯜꯖꯃꯝ ꯁꯪꯒꯥꯏꯗ ꯑꯩꯈꯣꯏꯒꯤ ꯏꯃꯥꯟꯗꯧ ꯑꯃꯁꯨꯡ ꯇꯥꯆꯧꯒꯤ ꯌꯨꯝꯗ ꯑꯩꯈꯣꯏ ꯍꯅꯨꯃꯥꯟ ꯃꯥ ꯂꯩ ꯀꯨꯏꯅ ꯃꯇꯝ ꯀꯨꯏꯅ ꯑꯍꯟ ꯏꯕꯨꯙꯧꯁꯦ ꯃꯥ ꯂꯩꯕꯁꯦ ꯃꯥꯒꯤ ꯖꯌꯟꯇꯤ ꯕꯥꯔꯃꯨꯅꯤ ꯈꯨꯡꯒꯪꯁꯤꯅ ꯃꯣꯏ ꯄꯩꯁꯥ ꯂꯨꯄꯥ ꯈꯥꯏꯅꯗꯅ ꯍꯌꯦꯡ ꯍꯋꯟ ꯇꯧꯅꯤ ꯀ꯭ꯔꯤꯇꯣꯟ ꯀꯠꯀꯅꯤ ꯑꯗꯨꯒꯤ ꯃꯇꯨꯡꯗ ꯑꯩꯈꯣꯏꯒꯤ ꯅꯨꯡꯗꯥꯡꯗ ꯔꯥꯁ ꯂꯤꯂꯥꯅꯆꯤꯡꯕ ꯀꯠꯀꯅꯤ ꯃꯗꯨꯒꯤ ꯁꯛꯇꯝꯗꯣ ꯍꯪꯆꯤꯠ ꯂꯥꯏ ꯈꯨꯟꯗꯤ ꯅꯨꯃꯤꯠꯇ ꯎꯠꯆꯔꯛꯀꯦ ꯄꯨꯔꯅ ꯇꯤꯊꯤꯁꯦ ꯍꯛꯆꯥꯡ ꯄꯨꯝꯕꯗ ꯃꯤꯅ ꯂꯩꯕꯅ ꯍꯛꯆꯥꯡ ꯄꯨꯝꯕꯗ ꯊꯋꯥꯏꯅ ꯂꯩꯕꯅ ꯀꯣꯛꯇ ꯂꯥꯏꯕꯛꯇ ꯂꯥꯏꯅ ꯆꯥꯕꯅ ꯑꯣꯛ ꯂꯥꯏꯅ ꯂꯩꯕꯅ ꯁꯨꯃꯥꯡꯗ ꯏ ꯈꯨꯗꯦꯡ ꯂꯩ ꯑꯄꯣꯛꯄ ꯈꯣꯏꯔꯝꯕ ꯐꯠꯇꯦ ꯂꯥꯏ ꯁꯥꯡꯕꯤꯅ ꯂꯩꯁꯪꯕꯅ ꯂꯩꯁꯪꯕꯤꯅ ꯁꯪꯉꯤ ꯑꯗꯒꯤ ꯑꯩꯈꯣꯏꯒꯤ ꯀꯩꯅꯣꯁꯦ ꯂꯩꯖꯥꯎꯁꯦ ꯊꯛꯈꯥ ꯂꯩꯒꯅꯤ ꯑꯗꯣ ꯍꯌꯦꯡ ꯄꯨꯔꯅ ꯇꯤꯊꯤꯁꯦ ꯂꯣꯏꯔꯕ ꯇꯨꯡ ꯑꯗꯨꯗ ꯑꯩꯈꯣꯏ ꯃꯊꯪꯒꯤ ꯄ꯭ꯔꯗꯣꯇꯤ ꯊꯧ ꯍꯥꯏꯗꯤ ꯅꯣꯡꯃ ꯀꯣꯟꯕ ꯍꯥꯏꯇꯥꯔꯦ ꯁꯨꯕꯤꯀꯥꯒꯤ ꯃꯇꯨꯡ ꯏꯟꯅ ꯇꯔꯥꯇꯔꯨꯛꯅꯤ ꯄꯥꯟꯕ ꯃꯁꯤꯗ ꯂꯥꯏ ꯈꯨꯟꯗꯤꯟꯅꯤ ꯑꯗꯣ ꯉꯁꯤ ꯏꯔꯥꯏꯅꯤ ꯃꯌꯥꯝ ꯄꯨꯝꯅꯃꯛ ꯑꯩꯅ ꯍꯥꯏꯖꯈꯤꯕꯗꯨꯅꯤ ꯁꯪꯒꯣꯝ ꯐꯝꯕꯤꯍꯧꯕ꯭ꯔꯥ ꯐꯝꯕꯤꯍꯧꯔꯗꯤ ꯐꯝꯕꯤꯕꯒꯤ ꯃꯇꯨꯡ ꯏꯟꯅ ꯍꯥꯏꯖꯒꯦ ꯑꯩꯈꯣꯏꯒꯤ ꯂꯥꯏ ꯈꯨꯟꯗꯤꯟ ꯅꯨꯃꯤꯠꯇ ꯑꯩꯈꯣꯏꯒꯤ ꯄꯣꯠꯆꯪ 9 ꯍꯥꯏꯇꯥꯔꯦ ꯂꯥꯏꯗ ꯁꯪꯒꯣꯝ ꯑꯐꯝꯕ ꯑꯅꯧꯕ ꯘꯤ ꯈꯣꯏꯍꯤ ꯀꯔꯄꯨꯔ ꯆꯤꯅꯤ ꯀꯕꯣꯛ ꯑꯐꯥꯕ ꯑꯗꯩ ꯆꯦꯡꯄꯥꯛ ꯂꯐꯣꯏ ꯁꯨꯝ ꯑꯣꯏꯅ ꯀꯠꯂꯒ ꯁꯅꯥꯃꯍꯤꯗ ꯑꯩꯈꯣꯏ ꯃꯤꯁꯤꯡꯒꯤ ꯄꯇꯤꯠ ꯑꯃꯃꯝ ꯃꯤ 10 ꯂꯩꯔꯦ ꯄꯇꯤꯠ 10 ꯗꯨꯞ ꯑꯃ ꯑꯗꯨꯃꯥꯏꯅ ꯑꯩꯒꯤ ꯃꯥꯒꯤ ꯑꯩꯅ ꯈꯜꯂꯒ ꯁꯟꯗꯥꯁꯦ ꯂꯥꯡꯗꯅ ꯌꯥꯝꯅ ꯏꯪꯅ ꯆꯍꯤ ꯑꯃꯒꯤ ꯅꯨꯃꯤꯠꯅ ꯆꯠꯄ ꯈꯣꯡꯆꯠ ꯊꯨꯡꯕ ꯅꯨꯃꯤꯠꯅꯤꯅ ꯅꯨꯃꯤꯠ ꯍꯥꯏꯁꯦ ꯊꯣꯛꯂꯛꯇ꯭ꯔꯗꯤ ꯀꯅꯥꯃꯠꯇꯅ ꯎꯔꯣꯏ ꯍꯤꯡꯉꯣꯏ ꯑꯗꯨꯅ ꯅꯨꯃꯤꯠꯅ ꯆꯠꯄ ꯃꯥꯒꯤ ꯊꯨꯡꯕ ꯅꯨꯃꯤꯠꯅꯤꯅ ꯑꯗꯨꯒ ꯂꯥꯏ ꯈꯨꯟꯗꯤꯟ ꯍꯥꯏꯅ ꯑꯍꯟꯁꯤꯡꯅ ꯁꯔꯣꯏ ꯈꯪꯗꯣꯛꯄ ꯑꯩꯈꯣꯏ ꯆꯥꯟꯄꯨꯔ ꯀꯧꯕ ꯈꯨꯡꯒꯪꯗꯗꯤ ꯑꯗꯨꯃꯥꯏꯅ ꯇꯧꯏ ꯁꯔꯣꯏ ꯈꯪꯗꯣꯛꯇꯅ ꯃꯥꯒꯤ ꯃꯔꯤ ꯈꯥꯡꯗꯅ ꯈꯨꯟꯁꯤꯒꯤ ꯌꯥꯏꯐ ꯃꯥꯏ ꯃꯥꯏꯕꯤ ꯇꯧꯔꯒ ꯑꯅꯧꯕ ꯆꯍꯤ ꯑꯃꯨꯛ ꯕꯣꯏꯁꯥꯈ ꯍꯥꯏꯗꯤ ꯁꯖꯤꯕꯨ ꯂꯥꯛꯄꯗ ꯃꯍꯥꯗꯦꯕ ꯈꯣꯏꯔꯝꯗꯅ ꯈꯨꯡꯒꯪꯗ ꯅꯕꯀꯤꯔꯇꯣꯟꯅꯆꯤꯡꯕ ꯆꯠꯂꯤ ꯑꯁꯨꯝ ꯑꯣꯏꯅ ꯑꯗꯨꯅ ꯍꯌꯦꯡ ꯅꯣꯡꯃꯥꯏꯖꯤꯡ ꯅꯨꯃꯤꯠꯀꯤꯗ ꯑꯩꯈꯣꯏ ꯍꯌꯦꯡ ꯆꯠꯂꯨꯒꯗꯕ ꯍꯅꯨꯃꯥꯟ ꯖꯌꯟꯇꯤꯒꯤ ꯍꯋꯟ ꯇꯧꯕꯗꯣ ꯐꯣꯇꯣ ꯊꯝꯖꯔꯛꯀꯦ ꯑꯗꯨꯕꯨ ꯍꯌꯦꯡ ꯃꯌꯥꯝ ꯂꯥꯛꯄꯤꯌꯨ ꯑꯁꯤ ꯍꯋꯟ ꯇꯧꯕꯁꯤꯗ ꯑꯩꯕꯨ ꯌꯨꯇ꯭ꯌꯨꯕ ꯌꯦꯡꯕ ꯃꯌꯥꯝ ꯄꯨꯝꯅꯃꯛꯀꯤ ꯐꯅꯕ ꯂꯥꯏ ꯈꯣꯏꯔꯝꯕꯤꯒꯅꯤ ꯃꯁꯤ ꯍꯥꯏꯔꯒ ꯑꯩꯒꯤ ꯌꯨꯇ꯭ꯌꯨꯕ ꯌꯦꯡꯕꯤꯔꯤꯕꯁꯤꯡꯕꯨ ꯑꯃꯨꯛꯀ ꯍꯟꯅ ꯈꯣꯏꯔꯝꯖꯔꯤ